ꯃꯁꯛꯁꯦ ꯁꯨꯃꯥꯏꯅ ꯂꯩꯔꯦ ꯂꯣꯏꯁꯜꯂꯒꯦ ꯌꯥ ꯌꯥꯎꯗꯕ ꯑꯩꯒꯤꯗꯤ ꯑꯣꯛꯅ ꯅꯨꯡꯉꯥꯏꯖꯕ ꯀꯩꯀꯩꯒ ꯃꯥꯟꯗ꯭ꯔꯣ ꯄꯣꯔꯛꯀ ꯁꯤꯔꯥꯔꯥꯈꯣꯡꯒ ꯊꯣꯡꯗꯣꯏꯅꯦ ꯑꯗꯣ ꯁꯤꯔꯥꯔꯥꯈꯣꯡ ꯈꯤꯇꯪ ꯊꯣꯡꯕꯁꯦ ꯃꯆꯨꯁꯦ ꯈꯤꯇꯪ ꯐꯖꯕ ꯋꯥꯠꯂꯦ ꯑꯗꯩ ꯒꯔꯝ ꯃꯁꯥꯂꯥꯁꯦ ꯈꯤꯇꯪ ꯍꯥꯞꯄꯦꯕ ꯆꯥꯕ ꯍꯥꯎꯕꯒꯤ ꯍꯥꯏꯔꯒꯗꯤ ꯁꯤꯔꯥꯔꯥꯈꯣꯡ ꯑꯗꯨꯝ ꯍꯥꯞꯄꯒ ꯊꯣꯡꯕꯤꯌꯣ ꯑꯗꯣ ꯑꯩꯗꯤ ꯃꯌꯥꯝ ꯃꯁꯥꯂꯥ ꯒꯔꯝ ꯃꯁꯥꯂꯥꯒ ꯃꯤꯔꯆꯤ ꯄꯥꯎꯗꯔꯒ ꯚꯤꯗꯤꯑꯣꯗꯗꯤ ꯈꯤꯇꯪ ꯃꯨꯇꯛ ꯆꯠꯄꯗꯨꯅ ꯃꯁꯛ ꯐꯖꯩꯗꯅꯀꯣ ꯑꯗꯨꯗꯨꯒꯤ ꯑꯗꯨꯃꯥꯏꯅ ꯃꯁꯥꯂꯥ ꯈꯤꯇꯪ ꯍꯥꯞꯆꯕꯅꯦ ꯑꯗꯣ ꯃꯌꯥꯝ ꯁꯤꯔꯥꯔꯥꯈꯣꯡꯒ ꯄꯣꯔꯛꯀꯁꯤꯗꯤ ꯕꯦꯁ ꯄꯣꯔꯛ ꯑꯦꯚꯔ ꯑꯣꯏꯗꯣꯏꯅꯦ ꯃꯌꯥꯝ ꯇꯤꯅ ꯍꯥꯎꯋꯦ ꯑꯗꯒꯤ ꯁꯤꯂꯣꯡꯒꯤ ꯄꯣꯔꯛ ꯍꯥꯏꯗꯅꯀꯣ ꯑꯗꯨꯝ ꯍꯟꯖꯟ ꯍꯟꯖꯟ ꯑꯗꯨꯝ ꯆꯥꯅꯤꯡꯕꯤꯗꯣ ꯑꯗꯨꯒ ꯃꯌꯥꯝ ꯑꯩꯗꯤ ꯌꯥꯁꯦ ꯁꯥꯏꯕ ꯁꯔꯨ ꯆꯤꯈꯥꯏꯕꯤ ꯈꯣꯠꯄꯤ ꯌꯥꯁꯦ ꯌꯥꯝꯅ ꯈꯔ ꯊꯣꯠꯆꯩꯌꯦꯕ ꯌꯥ ꯌꯥꯎꯁꯨ ꯌꯥꯎꯗꯦꯕ ꯑꯗꯨꯅ ꯃꯌꯥꯝ ꯄꯣꯛ ꯑꯗꯨꯝ ꯆꯥꯔꯦ ꯃꯌꯥꯝ ꯁꯥꯎꯕ ꯌꯥꯗꯦ ꯑꯗꯨꯒ ꯄꯣꯛ ꯂꯕꯔꯒꯤꯗꯃꯛ ꯄꯣꯛ ꯆꯥꯕ ꯄꯥꯝꯕ ꯌꯦꯡꯕ ꯅꯨꯡꯉꯥꯏꯕꯒꯤꯗꯃꯛꯇ ꯚꯤꯗꯤꯑꯣꯁꯦ ꯁꯦꯝꯖꯕꯅꯦ ꯚꯤꯗꯤꯑꯣ ꯂꯣꯏꯐꯥꯎ ꯌꯦꯡꯕꯤꯌꯨ ꯃꯌꯥꯝ ꯑꯩꯒꯤ ꯚꯤꯗꯤꯑꯣ ꯌꯦꯡꯕꯤꯕ ꯈꯨꯗꯤꯡꯃꯛ ꯊꯥꯒꯠꯆꯔꯤ ꯑꯗꯣ ꯃꯌꯥꯝ ꯉꯁꯤ ꯑꯩꯅ ꯆꯥꯗꯣꯏꯁꯦ ꯄꯣꯔꯛꯅꯦ ꯑꯗꯨꯒ ꯆꯤ ꯑꯀꯣꯛ ꯑꯃꯒ ꯊꯛꯂꯛꯑꯒꯦ ꯑꯗꯣ ꯃꯌꯥꯝ ꯉꯁꯤꯒꯤ ꯚꯤꯗꯤꯑꯣꯁꯤꯗꯤ ꯄꯣꯛ ꯂꯚꯔꯁ ꯑꯣꯛ ꯆꯥꯕ ꯄꯥꯝꯕ ꯀꯩꯒꯤꯗꯃꯛꯇ ꯆꯥꯖꯔꯛꯄꯅꯦ ꯑꯗꯣ ꯃꯌꯥꯝ ꯚꯤꯗꯤꯑꯣ ꯍꯧꯗ꯭ꯔꯤꯉꯩꯗ ꯃꯌꯥꯝ ꯑꯩꯒꯤ ꯑꯦꯀꯥꯎꯟ ꯆꯨꯅꯤ ꯂꯩꯃꯒ ꯖꯅꯨꯔꯥꯒ ꯑꯦꯀꯥꯎꯟ ꯅꯥꯀꯟ ꯅꯥꯀꯟꯗ ꯊꯣꯛꯍꯜꯂꯛꯀꯦꯕꯀꯣ ꯃꯌꯥꯝ ꯁꯤꯁꯦ ꯃꯌꯥꯝ ꯐꯣꯂꯣ ꯇꯧꯕ ꯀꯥꯎꯕꯤꯒꯅꯨ ꯑꯗꯨꯒ ꯑꯄꯥꯝꯕ ꯌꯥꯎꯔꯒꯅ ꯃꯌꯥꯝ ꯑꯗꯨꯝ ꯂꯩꯁꯟꯕꯤꯔꯛꯑꯣ ꯌꯥꯝꯅ ꯕꯦꯁ ꯄ꯭ꯔꯥꯏꯁꯇ ꯄꯤꯖꯕꯅꯦ ꯑꯗꯨꯅ ꯃꯌꯥꯝ ꯁꯨꯡꯁꯣꯏ ꯁꯣꯏꯗꯅ ꯐꯣꯂꯣ ꯇꯧꯁꯤꯟꯕꯤꯔꯛꯑꯣ ꯑꯄꯥꯝꯕ ꯌꯥꯎꯔꯒꯅ ꯃꯦꯁꯦꯁ ꯊꯥꯕꯤꯔꯛꯑꯣ ꯑꯗꯣ ꯃꯌꯥꯝ ꯆꯥꯕ ꯍꯧꯔꯒꯦ ꯄꯣꯛ ꯂꯚꯔꯁ ꯃꯌꯥꯝꯒꯤ ꯇ꯭ꯔꯦꯡ ꯇ꯭ꯔꯦꯡ ꯑꯃꯇꯪ ꯍꯩꯖꯟꯒꯦ ꯍꯥꯏꯅ ꯀꯨꯗꯨ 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 ꯍꯧꯔꯒꯦ ꯃꯌꯥꯝ ꯆꯥꯕ ꯍꯧꯔꯒꯦ ꯆꯅꯝꯒ ꯌꯥꯎꯏꯀꯣ ꯆꯅꯝ ꯍꯥꯎꯕ꯭ꯔꯥ ꯌꯦꯡꯉꯒꯦ ꯌꯥ ꯌꯥꯎꯗꯕ ꯑꯩꯒꯤꯗꯤ ꯑꯣꯛꯅ ꯅꯨꯡꯉꯥꯏꯖꯕ 하오야. 코가 없네. ꯑꯣꯛꯇ ꯆꯥꯏꯌꯦꯅ ꯁꯣꯏꯗꯅ ꯁꯥꯎꯅꯤꯡꯉꯝꯃꯒꯅꯤ ꯃꯌꯥꯝ
ꯑꯁꯤꯁꯦ ꯑꯉꯥꯡ ꯑꯃꯒ ꯆꯥꯃꯤꯟꯅꯒꯦ ꯇꯧꯕꯅꯦ ꯄꯣꯛ ꯌꯥꯝ ꯄꯥꯝꯕ ꯑꯉꯥꯡ ꯑꯃꯒ ꯆꯥꯃꯤꯟꯅꯒꯦ ꯇꯧꯕ ꯐꯔꯛ ꯇꯥꯕꯒꯤ ꯆꯥꯕ ꯌꯥꯗ꯭ꯔꯕ ꯑꯗꯨꯒꯤꯅꯦ ꯃꯌꯥꯝ ꯑꯩ ꯑꯅꯤ ꯆꯥꯕ ꯉꯝꯃꯔꯣꯏ ꯌꯥꯝ ꯊꯤ ꯋꯥꯔꯦꯕ ꯑꯣꯛꯇ ꯆꯥꯃꯟꯗꯅ ꯐꯖꯅ ꯆꯥꯁꯤꯜꯂꯦ ꯀꯩꯀꯩꯒ ꯃꯥꯟꯗ꯭ꯔꯣ ꯃꯌꯥꯝꯁꯤꯕꯨ ꯍꯧꯅꯔꯤꯕ ꯌꯦꯡꯉꯣꯅꯦ ꯚꯤꯗꯤꯑꯣ ꯅꯝꯃꯤꯉꯩꯁꯤꯗ ꯃꯩ ꯃꯨꯠꯈ꯭ꯔꯦ ꯑꯩꯒꯤ ꯐꯣꯟꯗꯣ ꯀꯗꯥꯏ ꯆꯠꯈ꯭ꯔꯦ ꯁꯤꯅꯦꯕ ꯇꯧꯔꯤꯁꯦ ꯚꯤꯗꯤꯑꯣꯁꯦ ꯂꯣꯏꯁꯟꯗꯕꯁꯨ ꯌꯥꯗꯕ ꯇꯧꯔꯤꯁꯦ ꯐꯣꯟ ꯑꯃꯗꯣ ꯀꯗꯥꯏ ꯆꯠꯈ꯭ꯔꯒꯦ ꯑꯩꯒꯤ ꯁꯤꯕꯨ ꯍꯧꯅꯕ꯭ꯔꯥ ꯍꯥꯏꯕꯅꯤꯗ ꯄꯨꯡꯃꯝ ꯍꯦꯛ ꯃꯝꯃꯦꯕ ꯀꯔꯤꯅꯣꯝ ꯑꯣꯏꯔꯝꯗꯣꯏꯁꯦ ꯚꯤꯗꯤꯑꯣꯁꯤꯗ ꯏꯁꯥꯗ ꯐ꯭ꯂꯥꯛꯁ ꯊꯥꯟꯖꯤꯟꯖꯔꯛꯀꯦ ꯄꯨꯡꯁꯨ 11 ꯇꯥꯔꯦ ꯃꯩ ꯃꯨꯠꯈ꯭ꯔꯦ ꯂꯣꯏꯕꯨꯗꯤ ꯂꯣꯏꯗꯣꯔꯦ ꯑꯗꯣ ꯚꯤꯗꯤꯑꯣ ꯃꯌꯥꯏꯗꯗꯤ ꯌꯦꯡꯉꯨ ꯅꯨꯡꯉꯥꯏꯒꯗ꯭ꯔꯥ ꯁꯨꯃꯥꯏꯅ ꯃꯝꯈꯤꯕꯁꯦ ꯍꯧꯖꯤꯛꯇꯤ ꯄꯤꯁꯁꯦ ꯌꯥꯝꯃꯝꯃꯤꯅꯦ ꯑꯅꯤꯁꯦ ꯍꯌꯦꯡꯒꯤꯗꯃꯛꯇ ꯑꯩ ꯊꯝꯖꯔꯒꯦ ꯑꯩ ꯉꯝꯗ꯭ꯔꯦ ꯃꯌꯥꯝ ꯚꯤꯗꯤꯑꯣ ꯂꯣꯏꯁꯤꯜꯂꯒꯦ ꯃꯩꯁꯨ ꯃꯨꯠꯈ꯭ꯔꯦ ꯃꯊꯪ ꯚꯤꯗꯤꯑꯣ ꯊꯦꯡꯅꯔꯁꯦ ꯑꯗꯣ ꯃꯌꯥꯝ ꯑꯩꯒꯤ ꯆꯨꯅꯨꯔꯥꯒ ꯆꯨꯅꯤꯂꯩꯃꯒꯤ ꯑꯦꯀꯥꯎꯟ ꯐꯣꯂꯣ ꯇꯧꯕ ꯀꯥꯎꯕꯤꯒꯅꯣ ꯑꯄꯥꯝꯕ ꯌꯥꯎꯔꯒꯅ ꯃꯌꯥꯝ ꯑꯗꯨꯝ ꯑꯣꯔꯗꯔ ꯇꯧꯕꯤꯔꯛꯄ ꯌꯥꯒꯅꯤ ꯌꯥꯝ ꯕꯦꯁ ꯄ꯭ꯔꯥꯏꯁꯇ ꯄꯤꯖꯒꯦ ꯑꯗꯨꯒ ꯃꯌꯥꯝ ꯐꯣꯂꯣ ꯇꯧꯕꯤ ꯁꯨꯡꯁꯣꯏ ꯁꯣꯏꯗꯅ ꯇꯧꯕꯤꯔꯝꯃꯣꯀꯣ ꯑꯗꯣ ꯃꯌꯥꯝ ꯑꯩ ꯚꯤꯗꯤꯑꯣ ꯂꯣꯏ ꯐꯥꯎ ꯌꯦꯡꯕꯤꯔꯤꯕꯒ ꯊꯦꯡꯛ ꯌꯨ ꯂꯣꯏꯁꯤꯜꯂꯒꯦ